ꯉꯁꯤꯗꯤ ꯌꯥꯝ ꯅꯥꯜꯂꯤꯀꯣ ꯑꯩꯕꯨꯗꯤ ꯃꯍꯧꯁꯥꯅꯤ ꯀꯩꯅꯣ ꯂꯥꯛ ꯐꯝꯃꯣ ꯂꯥꯛꯑꯣ ꯐꯝꯃꯣ 이남마가 ꯌꯨꯝꯗ ꯀꯔꯤ ꯉꯥꯡꯅꯒꯦ ꯀꯩꯁꯨ ꯍꯥꯏꯅꯗꯦ ꯀꯩꯅꯣ ꯃꯥꯅ ꯍꯥꯏꯕꯩꯕꯨ ꯅꯪ ꯄꯨꯁꯜꯂꯛꯑꯣ ꯑꯩꯈꯣꯏꯅꯤ ꯆꯪꯗꯅ ꯇꯥꯆꯧꯒꯤ ꯁꯦꯕꯥ ꯇꯧꯃꯤꯟꯅꯁꯤ ꯀꯥꯏꯅ ꯍꯥꯏꯔꯤꯕꯣꯅꯤꯅꯦ ꯈꯪꯉꯦ ꯏꯕꯨꯡꯉꯣ ꯅꯇꯥ ꯈꯤꯠ ꯇꯧꯔꯅꯨ ꯄꯥꯈꯪ ꯁꯥꯗꯅ ꯄꯥꯈꯪ ꯁꯥꯕꯒꯤ ꯋꯥ ꯅꯠꯇꯦ ꯅꯪꯁꯨ ꯏꯝꯐꯥꯜ ꯅꯨꯄꯥ ꯑꯃꯗ ꯆꯦꯜꯂꯨꯕꯗꯒꯤ ꯅꯨꯄꯤ ꯂꯩꯔꯝꯗꯅ ꯈꯥꯏꯗꯣꯛꯅꯗꯅ ꯃꯌꯨꯝꯗ ꯂꯩ ꯅꯠꯇ꯭ꯔꯣ ꯑꯗꯨꯒꯗꯤ ꯍꯥꯏꯔꯛꯀꯅꯨ ꯂꯧꯒꯦ ꯍꯥꯏꯕ ꯊꯃ ꯑꯃ ꯂꯩꯖꯥꯠꯅꯤ ꯂꯩꯇꯗꯤ ꯀꯩꯅꯣ ꯑꯩꯁꯨ ꯅꯪ ꯂꯧꯒꯦꯅ ꯆꯣꯡꯗꯣꯔꯛꯏꯁꯤꯗꯤ ꯍꯥ ꯑꯗꯩꯁꯤꯕꯨ ꯃꯣꯏ ꯇꯥꯆꯧ ꯅꯠꯇ꯭ꯔꯅꯦ ꯃꯥꯅꯤꯅꯦ ꯅꯨꯄꯤꯁꯤꯅ ꯏꯕꯦꯊꯣꯏ ꯑꯐꯥꯎꯕꯤꯅꯤꯅꯦ ꯉꯁꯤꯗꯤ ꯍꯨꯔꯥꯟꯕ ꯐꯥꯔꯦꯗꯅ ꯑꯩꯗꯤ ꯈꯪꯍꯟꯒꯦꯕ ꯃꯁꯤ ꯅꯨꯄꯤꯁꯦ ꯑꯐꯥꯎꯕꯤꯁꯦ ꯀꯥꯟꯗꯦ ꯏꯕꯦꯊꯣꯏ ꯉꯁꯤꯗꯤ ꯑꯣꯐꯤꯁ ꯀꯝꯗ ꯆꯠꯂꯨꯔꯁꯤ ꯑꯗꯒꯤ ꯆꯤꯡꯌꯥꯁꯦ ꯆꯠꯂꯒꯅꯦ ꯀꯤꯍꯣꯝ ꯆꯥꯊꯔꯛꯑꯣꯁꯤ ꯐꯩ ꯀꯩꯁꯨ ꯀꯥꯏꯗꯦ ꯉꯁꯤꯗꯤ ꯋꯥ ꯆꯞ ꯆꯥꯕꯤ ꯑꯃ ꯉꯥꯡꯅꯁꯤ ꯀꯤꯍꯣꯝ ꯆꯥꯕꯗꯣ ꯑꯩꯁꯨ ꯈꯔ ꯌꯥꯎꯒꯦ ꯐꯖꯕꯤ ꯅꯪ ꯀꯗꯥꯏꯒꯤꯅꯣ ꯑꯩꯁꯨꯅꯦ ꯀꯤꯍꯣꯝ ꯆꯥꯕ ꯆꯠꯅꯕ ꯅꯨꯄꯥ ꯑꯃ ꯊꯤꯔꯛꯏꯕ ꯍꯦ ꯋꯥꯊꯤ ꯋꯥꯔꯦꯝ ꯀꯔꯤ ꯋꯥꯊꯤꯅꯣ ꯀꯔꯤ ꯋꯥꯊꯤꯅꯣꯕ ꯍꯨꯔꯥꯟꯕ ꯅꯪ ꯉꯁꯤꯗꯤ ꯍꯨꯔꯥꯟꯕ ꯐꯥꯔꯦꯗꯅ ꯑꯩ ꯅꯣꯏ ꯅꯄꯥ ꯍꯨꯔꯥꯟꯕ ꯀꯔꯤ ꯅꯄꯥ ꯍꯨꯔꯥꯟꯕ ꯌꯨꯝꯗ ꯌꯥꯝ ꯏꯆꯥꯎ ꯆꯥꯎꯅ ꯂꯩꯅ ꯅꯪꯅ ꯃꯁꯤ ꯅꯨꯄꯤ ꯍꯜꯂꯛꯄꯤꯁꯤ ꯀꯣꯏꯔꯤꯅꯦꯕ ꯑꯗꯨꯒꯗꯤ ꯍꯥꯏꯔꯛꯀꯅꯨ ꯏꯅꯝꯃ ꯅꯪꯒꯤ ꯅꯨꯄꯥ ꯋꯥꯔꯛꯄ ꯉꯝꯖꯗ꯭ꯔꯒ ꯑꯩꯉꯣꯟꯗ ꯇꯥꯏꯅꯔꯛꯀꯅꯨ 이베마 깨타비 낭기 깨타밤도 오늘이네 아시디네 아이 누파 아이는 깨도봐 ꯅꯪꯒꯤ ꯅꯨꯄꯥꯅ ꯑꯩꯉꯣꯟꯗ ꯀꯦꯊꯔꯕꯅꯤ ꯏꯅꯝꯃꯗꯤ ꯂꯩꯅꯥ ꯑꯃꯅ ꯅꯥꯗꯨꯅ ꯁꯤꯗꯧꯔꯦꯗꯥꯏ ꯌꯥꯝꯅ ꯂꯝꯃꯤꯖꯥꯠꯅꯤꯅ 가나 하리바 ꯇꯥꯃꯣꯅ ꯍꯥꯏꯕ 진티바 낭나 진정통나 티다 타르디 나하나 하우르니에바 ꯅꯪꯁꯨ ꯇꯨꯝꯃꯣꯏ ꯅꯪꯁꯨ ꯅꯆꯤꯟꯗꯣ ꯃꯤꯇꯔ ꯄꯥꯜꯂꯗꯤꯕꯀꯣ ꯒ꯭ꯔꯣꯡ ꯆꯦꯟꯗ ꯕꯤꯜꯒ ꯊꯤꯡꯉꯝꯃꯔꯣꯏ 까리 센바 까리 센노바 이베마 낭 따모세 아이 누파니고 ꯌꯥꯔꯦ ꯇꯣꯛꯑꯁꯦ ꯃꯤ ꯇꯥꯔꯅꯤ ꯀꯩꯗꯧꯔꯒꯦ ꯅꯣꯏꯕꯨ ꯑꯩ ꯃꯥꯏ ꯈꯤꯇꯗꯤ ꯌꯦꯡꯉꯨ ꯀꯩꯗꯧꯔꯒꯦ ꯅꯣꯏꯕꯨ ꯇꯣꯛꯑꯁꯦꯕ ꯃꯈꯥ ꯇꯥꯔꯣꯏꯁꯦꯕ ꯀꯩ ꯄꯥꯡꯉ ꯉꯥꯅꯩꯁꯦ ꯀꯩꯒꯤꯅꯣ 후란비시가 ꯍꯨꯔꯥꯟꯕꯤ ꯀꯥꯏꯗꯤ ꯀꯩꯗꯣ ꯅꯪ ꯆꯠꯂꯣ ꯑꯥꯗ ꯂꯋꯥꯏ ꯅꯨꯄꯤꯁꯤꯗꯤ ꯅꯔꯣꯜꯂꯤ ꯈꯣꯏꯗꯅ ꯑꯩꯅ ꯂꯋꯥꯏ ꯅꯨꯄꯤ ꯅꯪꯅ ꯀꯔꯤ ꯅꯨꯄꯤ ꯏꯝꯐꯥꯜꯗ ꯆꯦꯜꯂꯨꯔꯒ ꯍꯜꯂꯛꯄꯤ ꯅꯪꯁꯦ ꯏꯝꯐꯥꯜ ꯅꯨꯄꯤꯅꯤ ꯍꯥꯏꯗꯧꯔꯤꯔꯣ ꯏꯝꯐꯥꯜ ꯅꯨꯄꯤꯅꯤ ꯍꯥꯏꯗꯧꯔꯤꯔꯕ ꯍꯦ ꯍꯧꯖꯔꯛꯀꯅꯨꯀꯣ ꯍꯧꯔꯛꯀꯅꯨ ꯍꯥꯏꯗ꯭ꯔꯤ ꯅꯪꯅ ꯍꯧꯔ ꯀꯩꯗꯧꯗꯣꯔꯤꯕ ꯅꯁꯝꯗꯣ ꯁꯤꯠꯅꯥꯅ ꯈꯣꯏꯗꯠꯂꯨꯔꯣ ꯈꯣꯏꯗꯠꯂꯨꯔꯕ ꯃꯁꯤꯒꯁꯤ ꯏ ꯀꯔꯥꯏꯗꯦꯕꯁꯦ ꯅꯪꯅ ꯏ ꯀꯥꯔ ꯑꯩꯉꯣꯟ ꯀꯩꯗꯧꯗꯧꯔꯤꯅꯣꯕ ꯅꯃꯥꯏꯗ ꯂꯣꯏꯅ ꯈꯣꯠꯇꯠꯇꯣꯏꯕ ꯈꯣꯠꯇꯠꯄꯤꯔꯣ ꯅꯪꯅ 이마이시 ꯈꯣꯠꯇꯠꯄꯤꯔꯒ ꯑꯩꯗꯤ ꯖꯒꯣꯏ ꯁꯥꯔ ꯂꯩꯅꯤ ꯈꯨꯠ ꯄꯥꯟꯗꯕꯅꯤꯅ ꯃꯁꯤ ꯅꯪꯒꯤ ꯅꯨꯄꯥꯅ ꯂꯝ ꯍꯦꯜꯂꯒ ꯊꯥꯗꯣꯛꯑꯣꯏꯕꯅꯤ ꯊꯥꯗꯣꯛꯑꯣꯕ ꯆꯠꯂꯁꯤꯔꯥ ꯍꯥꯏꯕ ꯉꯥꯏ ꯈꯣꯏꯕꯅꯤ ꯀꯔꯤ ꯉꯥꯏꯗꯧꯔꯤꯅꯣ ꯊꯥꯗꯣꯛꯑꯣꯏꯕ ꯀꯩꯗꯧꯔꯤꯅꯣ ꯑꯅꯣꯛ ꯇꯥꯍꯧꯔꯦ ꯍꯥꯏꯕꯅꯤ ꯈꯨꯜꯂꯨ ꯑꯁ ꯀꯔꯤꯅꯣ ꯅꯪ ꯇꯧꯔꯤꯁꯤꯕꯣ ꯀꯔꯤꯅꯣ ꯑꯁ ꯉꯥꯏꯈꯣ ꯀꯔꯤ ꯉꯥꯏꯗꯧꯔꯤ